ꯍꯜꯂꯣ ꯇꯥꯕ꯭ꯔꯣ ꯇꯥꯏꯌꯦ. ꯀꯩꯗꯧꯔꯝꯃꯤꯅꯣ ꯏꯃꯥꯟꯅꯕꯒ ꯇꯦꯛꯁ ꯊꯥꯅꯔꯝꯕꯅꯦ. ꯅꯃꯥꯟꯅꯕ ꯑꯣꯏꯔꯝꯃꯣꯏꯗ ꯀꯩꯁꯨ ꯅꯨꯄꯤ ꯑꯣꯏꯔꯝꯅꯤꯗ ꯅꯠꯇꯦꯍꯦ, ꯀꯗꯥꯏꯗꯒꯤ ꯅꯨꯄꯤꯅꯣ? ꯅꯨꯄꯤ ꯑꯉꯥꯡ ꯌꯥꯕ ꯃꯤꯒꯤ ꯇꯥꯏꯞꯇ. ꯅꯪꯅ ꯑꯗꯨꯃꯥꯏꯅ ꯍꯦꯛꯇ ꯍꯥꯏꯔꯒ ꯑꯩꯅ ꯊꯥꯖꯔꯗ꯭ꯔꯕ ꯑꯩ ꯅꯪꯅ ꯍꯥꯏꯕꯁꯦ ꯁꯨꯡꯊꯥ ꯊꯥꯖꯗꯦꯕ. ꯀꯩꯒꯤ ꯊꯥꯖꯗ꯭ꯔꯤꯕ? ꯑꯩꯅ ꯍꯥꯏꯕ ꯊꯥꯖꯗ꯭ꯔꯕꯅꯤꯅ ꯑꯩ ꯀꯣꯜ ꯊꯝꯃꯒꯦ. ꯑꯁꯦꯡꯕ ꯍꯥꯏꯔꯗꯤ ꯀꯣꯜꯒꯁꯦ ꯌꯥꯝ ꯊꯝꯅꯤꯡꯉꯛꯄ꯭ꯔꯅ ꯌꯥꯝ ꯊꯝꯅꯤꯡꯉꯕꯣ? ꯑꯁ, ꯅꯪꯒꯤ ꯃꯔꯩꯁꯤꯗꯤꯕ ꯁꯨꯝ ꯁꯥꯎꯔꯛꯇꯣꯏꯅꯦ ꯌꯦꯡꯉꯣ ꯑꯩ. ꯅꯪꯕꯨ ꯁꯥꯎꯕꯒ ꯍꯩꯕ꯭ꯔꯕ? ꯑꯝꯇ ꯁꯥꯎꯔꯝꯃꯣꯁꯦ, ꯑꯝꯇ ꯇꯥꯒꯦꯕ, ꯑꯝꯇ ꯌꯦꯡꯒꯦꯕꯁꯦ. ꯅꯪꯒꯤꯁꯦ ꯑꯩꯉꯣꯟꯗ ꯈꯥꯏꯔꯣ ꯉꯁꯥꯏꯗꯩ. ꯀꯣꯜꯁꯨ ꯇꯧꯔꯛꯀꯅꯨꯀꯣ ꯑꯃꯨꯛ ꯍꯟꯅ. ꯉꯥꯏꯈꯣ ꯍꯥꯏꯔꯒ ꯏꯁꯧꯄꯥ ꯍꯥꯏꯁꯤꯅꯦ, ꯑꯩꯅ ꯐꯥꯒꯤ ꯇꯧꯕꯅꯦꯕ ꯉꯥꯏꯍꯥꯛ ꯂꯛꯅꯕꯁꯤꯗ ꯁꯥꯎꯅꯣꯕ.